ꯊꯥꯒꯠꯆꯔꯤ ꯃꯌꯥꯝꯕꯨ꯫ ꯉꯁꯤꯒꯤ ꯅꯨꯃꯤꯠꯇ ꯅꯤꯡꯁꯤꯡꯅ ꯑꯩꯈꯣꯏ ꯆꯠꯊꯈ꯭ꯔꯕ MA ꯇꯝꯕꯤꯕꯒꯤ ꯊꯧꯔꯝꯒꯤ ꯁꯥꯔꯇꯤꯐꯤꯀꯦꯠ ꯌꯦꯟꯊꯣꯛꯄꯒꯤ ꯊꯧꯔꯝꯁꯤꯒꯤ ꯁꯤꯖꯤꯟꯅꯕꯤꯔꯤꯕ ꯑꯩꯈꯣꯏꯒꯤ ꯑꯍꯟ ꯏꯕꯨꯡꯉꯣ, ꯂꯣꯏꯅ ꯑꯩꯈꯣꯏꯒꯤ ꯉꯁꯤ ꯇꯥꯛꯄꯤ ꯇꯝꯕꯤꯈꯤꯕ ꯌꯥꯝꯕꯨꯡ ꯑꯃꯗꯤ ꯌꯥꯝꯕꯨꯡꯒꯤ ꯂꯣꯏꯅꯕꯤꯁꯤꯡꯁꯤ, ꯂꯣꯏꯅ ꯑꯩꯈꯣꯏ ꯃꯩꯐꯥꯒꯤ ꯄ꯭ꯔꯁꯤꯗꯦꯟ ꯏꯌꯥꯝꯕ ꯀꯥꯡꯖꯝ ꯕꯣꯔꯖꯟ, ꯂꯣꯏꯅ ꯑꯩꯈꯣꯏ ꯈꯨꯟꯁꯤꯒꯤ ꯀ꯭ꯂꯕꯀꯤ ꯄ꯭ꯔꯁꯤꯗꯦꯟ ꯑꯃꯗꯤ ꯁꯦꯀ꯭ꯔꯦꯇꯔꯤ, ꯂꯣꯏꯅ ꯑꯍꯟ ꯏꯕꯨꯡꯉꯣ, ꯂꯣꯏꯅ ꯃꯥꯡ ꯂꯦꯡꯁꯤꯟꯕꯤꯕ ꯑꯩꯈꯣꯏꯒꯤ ꯏꯆꯦ ꯏꯆꯟ, ꯏꯇꯩ ꯃꯁꯦꯟ, ꯃꯔꯨꯞ ꯃꯄꯥꯡ, ꯑꯗꯩ ꯑꯩꯈꯣꯏꯒꯤ ꯁꯥꯇ꯭ꯔ ꯁꯥꯇ꯭ꯔꯤ ꯄꯨꯝꯅꯃꯛꯄꯨ ꯏꯀꯣꯛ ꯅꯣꯟꯅ ꯏꯀꯥꯏ ꯈꯨꯝꯅꯖꯔꯤ꯫ ꯑꯩ ꯃꯥꯏꯀ꯭ꯔꯣꯐꯣꯟ ꯌꯥꯎꯗꯅ ꯉꯥꯡꯒꯦꯀꯣ, ꯏꯀꯣ ꯌꯥꯝ ꯆꯠꯂꯦ꯫ ꯑꯩꯈꯣꯏ ꯃꯩꯇꯩ ꯃꯌꯦꯛꯁꯦ ꯍꯧꯖꯤꯛꯇꯤ ꯁ꯭ꯀꯨꯜ ꯒꯣꯔꯃꯦꯟꯅ ꯂꯧꯁꯤꯟꯅꯩ, ꯁ꯭ꯀꯨꯜꯗ ꯇꯝꯕ ꯍꯧꯔꯦ꯫ ꯍꯟꯗꯛꯇꯒꯤ ꯇꯝꯕ ꯍꯧꯔꯦ꯫ ꯃꯊꯪ ꯆꯍꯤꯗꯒꯤꯁꯨ ꯄꯔꯤꯡ ꯅꯥꯏꯅ ꯑꯩꯈꯣꯏ ꯀ꯭ꯂꯥꯁ 2, ꯀ꯭ꯂꯥꯁ 3, ꯀ꯭ꯂꯥꯁ 4 ꯇꯝꯒꯅꯤꯀꯣ꯫ ꯑꯁꯤꯒ ꯁꯣꯊꯍꯧꯒꯗꯧꯕꯁꯦ, ꯑꯩ ꯅꯍꯥꯟꯁꯨ ꯍꯥꯏꯖꯔꯝꯃꯦ, ꯑꯩꯈꯣꯏꯒꯤ ꯁ꯭ꯀꯨꯜꯗ ꯇꯝꯕ ꯐꯪꯍꯧꯗꯕꯁꯤꯡ, ꯍꯧꯖꯤꯛ ꯀ꯭ꯂꯥꯁ 3, 4 ꯀꯥꯈ꯭ꯔꯕꯁꯤꯡ, ꯍꯥꯌꯔ ꯁꯦꯀꯦꯟꯗꯔꯤ ꯃꯦꯇ꯭ꯔꯤꯛ ꯊꯥꯈ꯭ꯔꯕꯁꯤꯡ, BA ꯊꯥꯔꯤꯕꯁꯤꯡ, ꯃꯈꯣꯏꯁꯤꯡꯁꯤꯒꯤꯗꯃꯛꯇꯅꯤ ꯑꯩꯈꯣꯏꯅ ꯑꯌꯥꯝꯕ 10 ꯗꯦꯖꯀꯤ ꯑꯦꯋꯥꯔꯅꯦꯁꯁꯤꯒ ꯈꯔ ꯈꯪꯅꯕ꯫ ꯑꯗꯨꯒꯤ ꯃꯈꯥꯗꯅ ꯑꯩꯈꯣꯏꯒꯤ ꯗꯤꯄ꯭ꯂꯣꯃꯥ ꯑꯣꯏꯅ ꯇꯝꯃꯒꯅ ꯑꯩꯒꯤ ꯄ꯭ꯔꯣꯐꯦꯁꯟ ꯑꯣꯏꯅ ꯑꯩꯈꯣꯏꯒꯤ ꯊꯕꯛ ꯏꯪꯈꯥꯡꯒꯤ ꯑꯣꯖꯥꯒꯤ ꯂꯧꯔꯛꯄ ꯈꯣꯠꯄꯗ ꯁꯤꯖꯤꯟꯅꯕ ꯌꯥꯅꯕ ꯑꯩꯈꯣꯏ ꯗꯤꯄ꯭ꯂꯣꯃꯥ ꯑꯣꯏꯅ ꯀꯣꯔꯁ ꯇꯧꯕꯤꯌꯨꯅ ꯍꯥꯏꯖꯕꯁꯦ꯫ ꯍꯟꯗꯛꯁꯦ ꯑꯩꯅ ꯁꯤꯗ ꯍꯧꯗꯣꯛꯑꯃ ꯃꯇꯨꯡꯗ ꯑꯩ ꯒꯧꯍꯥꯇꯤꯗ ꯑꯩꯈꯣꯏ ꯃꯤꯂꯥꯜꯒꯤ ꯕ꯭ꯔꯥꯟꯁꯇ ꯑꯩꯈꯣꯏ ꯑꯗꯨꯗꯁꯨ 10 ꯗꯦꯖꯀꯤ ꯑꯦꯋꯥꯔꯅꯦꯁ ꯀꯦꯝꯞ ꯇꯧꯔꯒ ꯁꯥꯔꯇꯤꯐꯤꯀꯦꯠ ꯌꯦꯟꯊꯣꯛꯑꯦ꯫ ꯃꯈꯥ ꯇꯥꯅ 10 ꯗꯦꯖ ꯑꯦꯋꯥꯔꯅꯦꯁ ꯇꯧꯅꯕ ꯃꯐꯝ ꯃꯐꯝꯗ ꯑꯩꯈꯣꯏ ꯆꯠꯇꯅ ꯇꯧꯔꯝꯃꯦ꯫ ꯑꯩꯈꯣꯏ ꯑꯗꯨꯒꯤ ꯃꯇꯨꯡ ꯍꯣꯖꯥꯏꯗꯁꯨ ꯇꯧꯔꯝꯃꯦ꯫ ꯍꯣꯖꯥꯏꯗ ꯄꯥꯔꯃꯤꯅꯦꯟ ꯗꯤꯄ꯭ꯂꯣꯃꯥ ꯁꯦꯟꯇꯔ ꯑꯃ ꯍꯥꯡꯗꯣꯛꯑꯝꯃꯦ꯫ ꯑꯩ ꯈꯨꯟ ꯈꯔꯗ ꯑꯩꯅ ꯉꯝꯖꯕ ꯈꯨꯟ ꯅꯨꯃꯤꯠ 4ꯅꯤ ꯂꯩꯕꯗ ꯈꯨꯟ ꯃꯔꯤ ꯃꯉꯥꯗ ꯑꯦꯋꯥꯔꯅꯦꯁ ꯇꯧꯔꯝꯃꯦ꯫ ꯃꯈꯥ ꯇꯥꯅ ꯑꯗꯨꯝ ꯑꯩꯈꯣꯏꯒꯤ ꯃꯩꯇꯩꯅ ꯇꯥꯕ ꯃꯐꯝꯗ, ꯑꯗꯨꯕꯨ ꯏꯃꯥ ꯂꯣꯟ ꯃꯅꯤꯄꯨꯔꯤꯗꯤ ꯂꯥꯏꯔꯤꯛ ꯑꯣꯏꯅ ꯇꯝꯗ꯭ꯔꯕ ꯃꯐꯝꯁꯤꯅ ꯍꯦꯟꯅ ꯑꯩꯈꯣꯏ ꯃꯊꯧ ꯇꯥꯕ ꯑꯣꯏꯅ ꯈꯜꯂꯤ꯫ ꯉꯁꯤ ꯑꯩꯈꯣꯏꯒꯤ ꯂꯈꯤꯄꯨꯔ, ꯁꯨꯅꯥꯏ, ꯑꯗꯨꯗꯤ ꯕꯣꯟ ꯇꯔꯥꯕꯨꯒꯨꯝꯕ, ꯎꯗꯥꯒꯣꯟꯒꯨꯝꯕ ꯅꯠꯇ꯭ꯔꯒ ꯍꯦꯂꯥꯀꯥꯟꯗꯤꯗ ꯂꯩꯔꯤꯕ ꯃꯩꯇꯩꯁꯤꯡꯗꯤ ꯃꯁꯥꯒꯤ ꯃꯅꯤꯄꯨꯔꯤ ꯃꯤꯗꯤꯌꯝ ꯁ꯭ꯀꯨꯜ ꯂꯩꯖꯕ, ꯃꯤꯗꯤꯌꯝ ꯑꯣꯐ ꯏꯟꯁꯇ꯭ꯔꯛꯁꯟ ꯂꯩꯕꯅꯤ, ꯁ꯭ꯀꯨꯜꯗ ꯇꯝꯕ ꯐꯪꯉꯤ꯫ ꯑꯗꯨꯒꯤ ꯃꯊꯛꯇ ꯏꯪꯂꯤꯁ ꯃꯤꯗꯤꯌꯝꯗ ꯇꯝꯃꯒꯁꯨ ꯂꯈꯤꯄꯨꯔꯒꯨꯝꯕ, ꯑꯩꯈꯣꯏ ꯁꯨꯅꯥꯏꯒꯨꯝꯕꯗꯗꯤ ꯃꯅꯤꯄꯨꯔꯤꯅ ꯄꯨꯡꯅ ꯇꯥꯕ ꯏꯪꯂꯤꯁ ꯃꯤꯗꯤꯌꯝ ꯁ꯭ꯀꯨꯜꯗꯗꯤ ꯃꯅꯤꯄꯨꯔꯤꯁꯦ MIL ꯑꯣꯏꯅ ꯌꯥꯎꯍꯜꯂꯦꯕ꯫ ꯑꯗꯨꯒꯤ MIL ꯌꯥꯎꯍꯜꯂꯤꯕꯁꯤꯡꯗꯨꯗꯤ ꯃꯩꯇꯩ ꯃꯌꯦꯛꯁꯦ ꯀꯝꯄꯜꯁꯔꯤ ꯃꯥ MIL ꯑꯣꯏꯅ ꯇꯝꯃꯛꯀꯅꯦꯕ꯫ ꯑꯗꯨꯒ ꯑꯩꯈꯣꯏꯅ ꯑꯩꯈꯣꯏꯒꯤ MILꯁꯨ ꯂꯩꯇ꯭ꯔꯕ, ꯏꯪꯂꯤꯁ ꯃꯤꯗꯤꯌꯝ ꯁ꯭ꯀꯨꯜꯁꯨ ꯌꯥꯎꯗ꯭ꯔꯕ ꯂꯩꯍꯧꯔꯤꯕ ꯃꯐꯝꯁꯤꯡꯁꯦ ꯑꯩꯈꯣꯏꯅ ꯌꯥꯝꯅ ꯇꯥꯔꯒꯦꯠ ꯇꯧꯕ ꯍꯥꯏꯗꯤ ꯑꯁꯤꯒꯤ ꯃꯐꯝꯁꯤꯗ ꯂꯩꯍꯧꯔꯤꯕ ꯃꯩꯇꯩ ꯏꯆꯤꯟ ꯏꯅꯥꯎꯁꯤꯡꯁꯦ ꯍꯩꯇ ꯌꯥꯗꯕ ꯃꯊꯧ ꯇꯥꯔꯛꯄ꯫ ꯑꯗ ꯍꯩꯅꯕꯁꯨ ꯍꯣꯠꯅꯕ ꯃꯊꯧ ꯇꯥꯏ꯫ ꯑꯩꯅ ꯇꯝꯃꯤꯕ ꯂꯥꯏꯔꯤꯛꯁꯦ ꯃꯤ ꯀꯅꯥꯝꯅ ꯂꯧꯕ ꯌꯥꯔꯣꯏꯀꯣ? ꯌꯥꯒꯗ꯭ꯔꯥ? ꯑꯩꯅ ꯍꯩꯔꯤꯕ ꯂꯥꯏꯔꯤꯛꯁꯦ ꯑꯩꯈꯣꯏ ꯄꯄꯥꯅꯁꯨ, ꯑꯩꯈꯣꯏ ꯏꯃꯥꯅꯁꯨ, ꯑꯩ ꯏꯆꯤꯟ ꯏꯅꯥꯎꯁꯤꯡꯅꯁꯨ ꯉꯥꯏꯍꯥꯛꯇꯪ ꯋꯥꯏꯒꯦꯅ ꯌꯥꯔꯣꯏ꯫ ꯑꯩꯅ ꯍꯩꯕ ꯂꯥꯏꯔꯤꯛꯁꯦ ꯑꯩꯒꯤ ꯂꯟꯅꯦꯕ꯫ ꯈ꯭ꯋꯥꯏꯗꯒꯤ ꯇꯥꯡꯂꯕ ꯂꯟꯁꯦ ꯑꯩꯒꯤ ꯂꯥꯏꯔꯤꯛꯁꯤꯅꯦꯕ꯫ ꯑꯗꯨꯅ ꯑꯩꯈꯣꯏ ꯄꯨꯝꯅꯃꯛꯅ ꯏꯁꯥꯒꯤ ꯌꯦꯛ ꯂꯣꯟ ꯍꯩꯕꯒ ꯂꯣꯏꯅꯅ ꯑꯩꯈꯣꯏ ꯏꯁꯥꯒꯤ ꯏꯗꯨꯀꯦꯁꯟ ꯀꯦꯔꯤꯌꯔꯁꯨ ꯁꯦꯝꯒꯗꯕꯅꯦꯕ꯫ ꯏꯁꯥꯒꯤ ꯏꯗꯨꯀꯦꯁꯟ ꯀꯦꯔꯤꯌꯔꯁꯦ ꯁꯦꯝꯕꯁꯤꯒ ꯏꯁꯥꯒꯤ ꯂꯣꯟ ꯏꯌꯦꯛꯁꯤꯁꯨ ꯁꯔꯨꯛ ꯑꯃ ꯑꯣꯏꯅ ꯌꯥꯎꯒꯗꯕꯅꯦꯕ꯫ ꯌꯥꯎꯒꯗꯕꯅꯦꯗꯤ ꯌꯥꯎꯗ ꯌꯥꯗ꯭ꯔꯕ ꯄꯣꯠ ꯑꯃꯈꯛꯅꯦꯕ꯫ ꯑꯗꯨꯅ ꯑꯩꯈꯣꯏꯅ ꯉꯁꯤ ꯍꯣꯠꯅꯖꯔꯛꯄꯁꯦ ꯑꯌꯥꯝꯕ ꯑꯩꯈꯣꯏꯒꯤ ꯅꯍꯥꯟꯁꯨ ꯑꯩꯈꯣꯏꯅ ꯕꯥꯝ ꯗꯣꯂꯥꯏ ꯁꯣꯝ ꯁꯥꯏꯠꯁꯦ, ꯁꯣꯝꯒꯤ ꯇꯦꯂꯦꯁꯕꯥ ꯀꯩꯀꯥꯗꯤ ꯑꯩꯈꯣꯏ ꯈꯥꯕꯨꯡꯒ ꯆꯠꯂꯒ ꯇꯝꯅꯩ ꯗꯤꯄ꯭ꯂꯣꯃꯥꯁꯦꯀꯣ꯫ ꯑꯗꯣ ꯑꯁꯤꯒꯤ ꯃꯅꯨꯡꯗ ꯂꯩꯕ ꯑꯩꯈꯣꯏꯒꯤ ꯁꯤꯁꯤꯡꯁꯤ ꯈꯥꯕꯨꯡꯒꯁꯨ ꯆꯠꯄ ꯌꯥꯗꯒꯨꯝ ꯇꯧ, ꯑꯁꯣꯝꯗꯁꯨ ꯑꯩꯈꯣꯏꯒꯤ ꯕꯥꯝ ꯗꯣꯂꯥꯏꯔꯣꯝꯗꯁꯨ ꯑꯩꯈꯣꯏ ꯁꯦꯟꯇꯔ ꯂꯩꯇꯦ꯫ ꯑꯗꯨꯅ ꯍꯧꯖꯤꯛ ꯑꯩꯈꯣꯏꯒꯤ ꯏꯆꯤꯟ ꯏꯅꯥꯎꯁꯤꯡꯅ ꯍꯥꯏꯕꯤꯕꯅ ꯑꯩꯈꯣꯏ ꯌꯥꯝꯕꯨꯡ ꯁ꯭ꯋꯥꯏꯁꯤꯒ ꯗꯤꯄ꯭ꯂꯣꯃꯥ ꯑꯃ ꯇꯝꯕ ꯌꯥꯕꯒꯤ ꯈꯨꯗꯣꯡꯆꯥꯕ ꯂꯩꯔꯒꯗꯤ, ꯗꯤꯄ꯭ꯂꯣꯃꯥ ꯑꯃ ꯇꯝꯕ ꯍꯥꯏꯁꯦ ꯑꯩꯈꯣꯏ ꯆꯍꯤ ꯑꯃꯒꯤ ꯀꯣꯔꯁꯅꯤ꯫ ꯆꯍꯤ ꯑꯃꯁꯦ ꯑꯩꯈꯣꯏ ꯅꯣꯡꯃꯥꯏꯖꯤꯡ ꯅꯣꯡꯃꯥꯏꯖꯤꯡ ꯈꯛꯇꯅꯤ ꯀ꯭ꯂꯥꯁ ꯇꯧꯗꯣꯏꯁꯤꯀꯣ꯫ ꯅꯣꯡꯃꯥꯏꯖꯤꯡ ꯅꯣꯡꯃꯥꯏꯖꯤꯡ ꯀ꯭ꯂꯥꯁ ꯇꯧꯕꯁꯤꯒ ꯑꯩꯈꯣꯏ ꯊꯥ ꯑꯍꯨꯝ ꯑꯍꯨꯝꯒꯤ ꯄꯔꯤꯈꯥ ꯑꯃꯃꯝ ꯊꯥꯒꯅꯤ꯫ ꯊꯥ ꯑꯍꯨꯝ ꯑꯍꯨꯝꯗ ꯑꯩꯈꯣꯏ ꯁꯦꯃꯤꯁꯇꯔ ꯁꯤꯁꯇꯦꯝ ꯑꯣꯏꯅ ꯊꯥꯒꯅꯤ ꯄꯔꯤꯈꯥꯁꯤꯀꯣ꯫ ꯊꯥ ꯑꯍꯨꯝ ꯑꯍꯨꯝꯅ ꯆꯍꯤ ꯑꯃꯗ ꯊꯥ 12, ꯑꯍꯨꯝ ꯊꯣꯛ ꯈꯥꯏꯗꯣꯛꯑꯗꯤ ꯄꯔꯤꯈꯥ ꯃꯔꯤ ꯊꯥꯒꯅꯦꯕ꯫ ꯊꯥ ꯑꯍꯨꯝ ꯈꯨꯗꯤꯡꯒꯤ ꯑꯩꯈꯣꯏ ꯃꯥꯒꯤ ꯁꯤꯂꯦꯕꯁꯀꯤ ꯃꯇꯨꯡ ꯏꯟꯅ ꯑꯩꯈꯣꯏ ꯂꯥꯏꯔꯤꯛ ꯍꯣꯡꯉꯛꯀꯅꯦꯕ꯫ ꯑꯍꯥꯟꯕ semester, second semester, third semester, fourth semester꯫ ꯑꯗꯨꯒꯤ ꯃꯇꯨꯡ ꯏꯟꯅ ꯑꯩꯈꯣꯏꯒꯤ ꯆꯪꯗ ꯌꯥꯗꯕ ꯑꯩꯈꯣꯏꯒꯤ ꯃꯤꯅꯤꯃꯝ ꯐꯤ ꯈꯔ ꯂꯧꯔꯦ, ꯄꯩꯁꯥ ꯈꯔ꯫ ꯗꯤꯄ꯭ꯂꯣꯃꯥ ꯑꯃ ꯇꯝꯕꯗ ꯑꯩꯈꯣꯏꯒꯤ ꯆꯪꯕ ꯌꯥꯕ ꯄꯩꯁꯥ, ꯑꯩꯈꯣꯏꯅ ꯂꯧꯖꯔꯤꯕ ꯄꯩꯁꯥꯁꯤꯁꯨ ꯑꯩꯈꯣꯏꯁꯦ ꯃꯊꯥꯡ ꯃꯊꯥꯡꯅꯤ ꯍꯥꯏꯇꯥꯔꯦ꯫ ꯑꯩꯈꯣꯏꯒꯤ ꯇꯥꯛꯄꯤꯗꯣꯏꯕ, ꯇꯝꯕꯤꯗꯣꯏꯕ ꯑꯣꯖꯥꯗꯨꯒꯤꯁꯨ ꯂꯣꯏꯅ ꯑꯦꯔꯦꯟꯖꯃꯦꯟ ꯇꯧꯔꯤꯕ ꯈꯨꯟꯒꯤ ꯀ꯭ꯂꯕ ꯈꯪꯗꯦ, ꯑꯗꯨꯒꯤꯁꯨ ꯂꯣꯏꯅ ꯑꯩꯈꯣꯏꯒꯤ ꯃꯤꯂꯥꯜ ꯑꯃꯁꯨꯡ ꯑꯩꯈꯣꯏꯒꯤꯁꯨ ꯃꯤꯂꯥꯜꯒꯤ ꯃꯀꯣꯛ ꯊꯣꯡꯕ ꯃꯅꯤꯄꯨꯔ ꯂꯩꯀꯣ꯫ ꯃꯅꯤꯄꯨꯔꯗꯁꯨ ꯑꯩꯈꯣꯏ ꯁꯝ ꯑꯦꯃꯥꯎꯟ ꯈꯔ ꯃꯈꯣꯏꯗ ꯑꯩꯈꯣꯏ ꯁꯤꯌꯥꯔ ꯇꯧꯏ꯫ ꯀꯩꯅꯣ, ꯃꯈꯣꯏꯒꯤ ꯕ꯭ꯔꯥꯟꯆ ꯑꯃ ꯑꯣꯏꯅ ꯑꯩꯈꯣꯏ ꯑꯁꯥꯝꯗ ꯍꯥꯡꯗꯣꯛꯆꯕꯅꯤꯅ꯫ ꯑꯗꯨ ꯃꯊꯪ ꯃꯊꯪ ꯑꯩꯈꯣꯏ ꯑꯗꯨꯃꯥꯏꯅ ꯁꯤꯌꯥꯔ ꯇꯧꯕꯗꯨꯅ ꯑꯩꯈꯣꯏ ꯗꯤꯄ꯭ꯂꯣꯃꯥ ꯇꯝꯕꯁꯤꯒ ꯇꯝꯃꯤꯕ ꯑꯉꯥꯡꯁꯤꯡꯁꯤꯒꯤ ꯃꯔꯨꯝ ꯁꯦꯡꯅ ꯑꯩꯈꯣꯏꯒꯤ ꯃꯩꯇꯩ ꯃꯌꯦꯛꯁꯦ ꯈꯪꯅꯕ ꯍꯣꯠꯅꯩꯌꯦꯕ꯫ ꯑꯍꯥꯟꯕꯗ ꯑꯩꯈꯣꯏꯅ ꯅꯨꯃꯤꯠ 10ꯅꯤꯗ ꯇꯝꯈꯤꯕ ꯂꯥꯏꯔꯤꯛ ꯃꯆꯥꯁꯦ ꯁꯤ ꯐꯥꯔꯁ ꯁꯦꯃꯤꯁꯇꯔꯗ ꯑꯃꯨꯛꯀ ꯍꯦꯟꯅ ꯀꯨꯞꯅ ꯅꯩꯅꯔꯛꯀꯅꯦꯕ꯫ ꯁꯦꯀꯦꯟ ꯁꯦꯃꯤꯁꯇꯔꯗ ꯑꯩꯈꯣꯏꯒꯤ ꯀꯣꯛ ꯍꯥꯏꯕ ꯄꯣꯠꯁꯤꯒꯤ ꯃꯅꯨꯡꯒꯤ ꯑꯣꯏꯕ ꯗꯤꯐꯤꯅꯦꯁꯟ, ꯀꯣꯛꯁꯤꯅ ꯀꯃꯥꯏꯅ ꯍꯧꯔꯛꯏꯅꯣ, ꯀꯃꯥꯏꯅ ꯀꯣꯛ ꯏꯔꯛꯏꯅꯣ, ꯀꯣꯛꯇ ꯂꯥꯏꯟ ꯆꯤꯡꯉꯤꯕ, ꯂꯥꯏꯟ ꯇꯔꯦꯠ ꯆꯤꯡꯉꯤꯁꯦ ꯀꯃꯥꯏꯅ ꯆꯤꯡꯉꯛꯏꯅꯣ ꯍꯥꯏꯁꯦ ꯁꯦꯀꯦꯟ ꯁꯦꯃꯤꯁꯇꯔꯗ ꯌꯥꯎꯔꯛꯀꯅꯤ꯫ ꯁꯝꯒꯤ ꯗꯤꯐꯤꯅꯦꯁꯟ, ꯑꯗꯨꯗꯤ ꯂꯥꯏꯒꯤ ꯗꯤꯐꯤꯅꯦꯁꯟ, ꯑꯗꯨꯃꯥꯏꯅ ꯇꯣꯉꯥꯟ ꯇꯣꯉꯥꯟꯕ ꯃꯌꯦꯛ, ꯃꯄꯨꯝ ꯃꯌꯦꯛ 18ꯒꯤ ꯗꯤꯐꯤꯅꯦꯁꯟ ꯌꯥꯎꯕ ꯑꯗꯨꯒꯤ ꯂꯥꯏꯔꯤꯛ ꯑꯃꯗ ꯁꯦꯀꯦꯟ ꯁꯦꯃꯤꯁꯇꯔ ꯅꯩꯅꯔꯛꯀꯅꯦꯕ꯫ ꯊꯥꯔꯠ ꯑꯃꯁꯨꯡ ꯐꯣꯔꯠꯁꯤꯗꯅ ꯑꯩꯈꯣꯏꯒꯤ ꯄꯨꯌꯥ ꯅꯩꯅꯔꯛꯄ ꯌꯥꯏ, ꯑꯩꯈꯣꯏ ꯈꯝꯕ ꯊꯣꯏꯕꯤ ꯅꯠꯇ꯭ꯔꯒ ꯑꯩꯈꯣꯏꯒꯤ ꯃꯅꯤꯄꯨꯔꯒꯤ ꯏꯇꯤꯍꯥꯁ ꯑꯃꯁꯨꯡ ꯑꯁꯥꯝꯗ ꯇꯥꯔꯤꯕ ꯃꯅꯤꯄꯨꯔꯤꯁꯤꯡꯒꯤ ꯏꯇꯤꯍꯥꯁ ꯅꯩꯅꯔꯛꯀꯅꯦꯕ꯫ ꯀꯔꯤꯒꯤꯅꯣ ꯍꯥꯏꯗꯤ ꯑꯩꯈꯣꯏꯅ ꯍꯧꯖꯤꯛ ꯏꯪꯂꯤꯁ ꯃꯤꯗꯤꯌꯝ ꯇꯝꯃꯤꯕ ꯁꯥꯇ꯭ꯔꯁꯤꯡꯁꯦ ꯃꯅꯤꯄꯨꯔꯤꯒꯤ ꯑꯣꯏꯕ ꯏꯇꯤꯍꯥꯁ ꯑꯃꯐꯥꯎ ꯈꯪꯗ꯭ꯔꯦꯕ꯫ ꯑꯁꯥꯝꯗ ꯃꯩꯇꯩ ꯀꯃꯥꯏꯅ ꯈꯨꯟꯗꯥꯔꯛꯏ ꯍꯥꯏꯕꯁꯦ ꯈꯪꯉꯝꯃꯣꯏꯕ꯫ ꯆꯍꯤ ꯇꯔꯦꯠ ꯈꯨꯟꯇꯥꯛꯄ ꯀꯔꯤꯅꯣ ꯍꯥꯏꯁꯦ ꯈꯪꯉꯝꯃꯣꯏꯕ꯫ ꯃꯅꯤꯄꯨꯔꯗ ꯀꯔꯝ ꯀꯔꯝꯕ ꯅꯤꯡꯊꯧ ꯄꯥꯜꯂꯝꯃꯤ, ꯀꯔꯝꯕ ꯄꯨꯌꯥꯒꯤ ꯃꯇꯝꯗꯒꯤ ꯃꯩꯇꯩ ꯃꯌꯦꯛ ꯍꯧꯔꯛꯏꯅꯣ ꯍꯥꯏꯁꯦ ꯍꯧꯖꯤꯛꯇꯤ ꯈꯪꯉꯣꯏꯕ꯫ ꯑꯗꯣ ꯑꯩꯈꯣꯏꯅ ꯍꯧꯖꯤꯛ ꯁꯦꯃꯤꯁꯇꯔ ꯅꯥꯏꯅ ꯇꯝꯃꯛꯀꯗꯕ ꯗꯤꯄ꯭ꯂꯣꯃꯥꯁꯤꯒꯗꯤ ꯑꯗꯨꯒꯤ ꯃꯅꯨꯡ ꯌꯧꯅ ꯈꯪꯕ ꯌꯥꯕꯒꯤ ꯑꯩꯈꯣꯏꯅ ꯆꯦꯞꯇꯔ ꯃꯌꯥꯝ ꯑꯃ ꯂꯥꯏꯔꯤꯛ ꯑꯣꯏꯅ ꯐꯣꯡꯉꯒ ꯍꯥꯞꯆꯤꯜꯂꯦꯕ꯫ ꯑꯁꯤꯅ ꯀꯗꯥꯏꯗ ꯀꯥꯟꯅꯔꯛꯀꯅꯤ ꯍꯥꯏꯕꯗ, ꯑꯩꯈꯣꯏꯅ ꯁꯦꯟꯇ꯭ꯔꯦꯜ ꯒꯣꯔꯃꯦꯟꯒꯤ ꯀꯔꯤꯒꯨꯝꯕ ꯊꯕꯛ ꯑꯃ ꯊꯥꯕ ꯀꯥꯟꯗ ꯑꯩꯈꯣꯏ ꯃꯅꯤꯄꯨꯔꯤꯒꯤ ꯑꯣꯞꯁꯟ ꯌꯥꯎꯕꯁꯤꯗ ꯑꯩꯈꯣꯏ ꯃꯅꯤꯄꯨꯔꯤꯒꯤ ꯑꯣꯏꯕ ꯏꯇꯤꯍꯥꯁꯁꯤꯡ ꯍꯪꯉꯛꯀꯅꯦꯕ꯫ ꯑꯗꯨꯒꯤ ꯁꯦꯟꯇ꯭ꯔꯦꯜ ꯒꯣꯔꯃꯦꯟꯒꯤ ꯏꯟꯇꯔꯚ꯭ꯌꯨꯗ ꯃꯅꯤꯄꯨꯔꯒꯤ ꯏꯇꯤꯍꯥꯁ ꯍꯪꯉꯛꯄꯗꯨꯒ ꯑꯩꯈꯣꯏꯅ ꯇꯝꯃꯛꯏꯕ ꯗꯤꯄ꯭ꯂꯣꯃꯥꯗꯒꯤ ꯐꯪꯉꯛꯄ ꯅꯣꯂꯦꯖꯇꯨꯒ ꯆꯥꯟꯅꯕꯒꯤ ꯈꯨꯗꯣꯡꯆꯥꯕ ꯂꯥꯛꯀꯅꯦꯕ꯫ ꯀꯔꯤꯒꯤꯅꯣ ꯍꯥꯏ, ꯁꯦꯟꯇ꯭ꯔꯦꯜ ꯒꯣꯔꯃꯦꯟꯒꯤ ꯊꯕꯛ ꯊꯥꯔꯛꯄꯗ ꯃꯅꯤꯄꯨꯔꯤꯒꯤ ꯑꯣꯞꯁꯟ ꯌꯥꯎꯔꯤꯁꯦ ꯃꯅꯤꯄꯨꯔꯗ ꯂꯩꯕ ꯑꯦꯛꯁꯄꯥꯔꯠꯁꯤꯡꯅ ꯁꯦꯝꯕ ꯀ꯭ꯋꯦꯁꯟꯅꯦꯕ꯫ ꯑꯩꯈꯣꯏ ꯑꯁꯥꯝꯒꯤ ꯃꯩꯇꯩꯅ ꯁꯦꯝꯕ ꯅꯠꯇꯦꯕ꯫ ꯏꯚꯟ UPSCꯗꯒ ꯌꯥꯎꯔꯤꯕ 300 ꯃꯥꯔꯛꯀꯤ ꯃꯅꯤꯄꯨꯔꯤꯒꯤ ꯄꯦꯄꯔꯁꯦ ꯑꯁꯥꯝꯒꯤ ꯃꯩꯇꯩꯅ ꯁꯦꯝꯕ ꯅꯠꯇꯦꯕ꯫ ꯃꯅꯤꯄꯨꯔꯒꯤ ꯐꯥꯎꯔ ꯐꯥꯎꯔꯕ ꯑꯣꯖꯥꯁꯤꯡꯅ ꯁꯦꯝꯃꯒ, ꯀ꯭ꯋꯦꯁꯟ ꯁꯦꯝꯃꯒ ꯄꯤꯕꯅꯦꯕ꯫ ꯑꯗꯨꯅ ꯃꯅꯤꯄꯨꯔꯤꯒꯤ ꯑꯣꯏꯕ ꯏꯇꯤꯍꯥꯁꯁꯤꯡ, ꯃꯩꯇꯩꯒꯤ ꯄꯨꯋꯥꯔꯤꯒꯤ ꯑꯣꯏꯕ ꯋꯥꯔꯤ ꯌꯥꯎꯕ, ꯋꯥꯍꯪ ꯄꯥꯎꯈꯨꯝ ꯌꯥꯎꯕ ꯑꯗꯨꯅ ꯁꯦꯟꯇ꯭ꯔꯦꯜ ꯒꯣꯔꯃꯦꯟꯒꯤ ꯊꯕꯛꯀꯤ ꯀ꯭ꯋꯦꯁꯟ ꯑꯟꯁꯔ ꯑꯣꯏꯔꯛꯄꯗꯨꯅ ꯑꯩꯈꯣꯏꯅꯁꯨ ꯑꯗꯨꯗꯣ ꯑꯩꯈꯣꯏꯒꯤ ꯌꯥꯎꯖꯔꯤꯕ ꯆꯦꯞꯇꯔ ꯈꯔꯁꯤꯒ ꯅꯩꯅꯔꯦ꯫ ꯑꯗꯨꯒꯤ ꯋꯥꯡꯃꯗ ꯌꯥꯎꯔꯒꯗꯤ ꯏꯁꯥꯅꯁꯨ ꯈꯔ ꯊꯤꯒꯠꯂꯒ ꯄꯥꯖꯕ ꯇꯥꯔꯦꯀꯣ꯫ ꯑꯩꯈꯣꯏꯅ ꯌꯥꯔꯤꯉꯩꯗꯤ ꯑꯩꯈꯣꯏꯒꯤ ꯆꯍꯤ-ꯇꯔꯦꯠ ꯈꯨꯟꯇꯥꯛꯄꯒꯤ ꯋꯥꯔꯤ, ꯃꯅꯤꯄꯨꯔꯒꯤ ꯅꯤꯡꯊꯧꯔꯣꯜꯒꯤ ꯄꯨꯌꯥꯒꯤ ꯋꯥꯔꯤ, ꯑꯗꯨꯒꯨꯝꯕ ꯆꯩꯊꯥꯔꯣꯜ ꯀꯨꯃꯥꯕꯒꯤ ꯋꯥꯔꯤ ꯅꯩꯅꯅꯕ ꯑꯩꯈꯣꯏꯒꯤ ꯂꯥꯏꯔꯤꯛꯁꯤꯒ ꯁꯦꯂꯦꯕꯁꯁꯦ ꯍꯥꯞꯆꯜꯂꯦ꯫ ꯑꯗꯨꯅꯤ ꯑꯩꯈꯣꯏꯅ ꯗꯤꯄ꯭ꯂꯣꯃꯥꯁꯤꯒ ꯇꯧꯔꯤꯁꯦ꯫ ꯑꯗꯨ ꯗꯤꯄ꯭ꯂꯣꯃꯥ ꯂꯣꯏꯔꯕ ꯃꯤ ꯑꯃꯅ ꯑꯩꯈꯣꯏꯅ ꯑꯦꯅꯤ ꯏꯪꯂꯤꯁ ꯃꯤꯗꯤꯌꯝ ꯁ꯭ꯀꯨꯜꯗ ꯅꯠꯇ꯭ꯔꯒ ꯁꯨꯃꯥꯏꯅ ꯑꯩꯈꯣꯏꯅ ꯈꯨꯟꯗ ꯂꯩꯀꯥꯏꯗ ꯅꯠꯇ꯭ꯔꯒ ꯇ꯭ꯌꯨꯁꯟꯗ ꯇꯥꯛꯑꯁꯨ, ꯑꯉꯥꯡꯁꯤꯡ ꯄ꯭ꯔꯥꯏꯚꯦꯠ ꯁ꯭ꯀꯨꯜꯗ ꯑꯣꯖꯥ ꯑꯣꯏꯔꯁꯨꯀꯣ, ꯃꯥꯒꯤ ꯃꯔꯤꯛ ꯆꯨꯝꯕ ꯃꯩꯇꯩ ꯃꯌꯦꯛꯀꯤ ꯍꯧꯔꯛꯐꯝꯗꯒꯤ ꯍꯧꯔꯒ ꯀꯃꯥꯏꯅ ꯑꯁꯤꯒꯤ ꯐꯤꯕꯝ ꯂꯥꯛꯈꯤꯅꯣ ꯍꯥꯏꯕꯒꯤ ꯃꯔꯤꯛ ꯆꯨꯝꯕ ꯏꯇꯤꯍꯥꯁꯁꯨ ꯈꯪꯉꯒ ꯇꯥꯛꯄ ꯉꯝꯒꯅꯦꯕ꯫ ꯀꯔꯤꯒꯨꯝꯕ ꯑꯣꯖꯥ ꯑꯃ ꯑꯣꯏꯔꯒꯗꯤ ꯑꯗꯨꯒꯤ ꯃꯔꯤꯛ ꯆꯨꯝꯕ ꯄꯣꯠꯇꯣ ꯈꯪꯗ꯭ꯔꯒꯗꯤ, ꯑꯉꯥꯡ ꯑꯃꯅ ꯍꯪꯉꯛꯄꯗ ꯈꯨꯝꯕ ꯉꯝꯗ꯭ꯔꯒꯗꯤ, ꯑꯩꯈꯣꯏꯅ ꯑꯦꯔꯦꯟꯖ ꯇꯧꯔꯤꯕ ꯑꯩꯈꯣꯏꯁꯨ ꯏꯀꯥꯏꯖꯩꯌꯦꯕ꯫ ꯉꯁꯥꯏ ꯑꯉꯥꯡ ꯑꯃꯅ, "ꯑꯣꯖꯥ, ꯃꯩꯇꯩ ꯃꯌꯦꯛꯁꯦ ꯀꯌꯥꯝ ꯀꯨꯏꯔꯒꯦ?" ꯍꯪꯉꯗꯤ, ꯑꯩꯅ "ꯆꯍꯤ 150 ꯁꯨꯔ ꯃꯥꯜꯂꯦ, ꯈꯪꯗꯦꯅꯦ" ꯍꯪꯉꯨꯔꯗꯤ ꯏꯀꯥꯏꯕ ꯑꯃ ꯐꯥꯎꯋꯦ꯫ ꯑꯗꯨꯛꯀꯤ ꯃꯇꯤꯛ ꯂꯤꯔꯕ ꯃꯩꯇꯩ ꯃꯌꯦꯛꯅꯤ ꯑꯩꯈꯣꯏꯒꯤ, ꯆꯍꯤ 2000ꯒꯤ ꯃꯃꯥꯡꯒꯤ ꯄꯨꯋꯥꯔꯤ ꯂꯩꯕ꯫ ꯑꯗꯨꯒꯨꯝꯕ ꯑꯩꯈꯣꯏꯗ ꯃꯇꯝꯒꯤ ꯑꯍꯣꯡꯕ ꯃꯔꯛꯇ ꯑꯩꯈꯣꯏꯗ ꯇꯣꯉꯥꯟꯕ ꯙꯔꯃꯒꯤ ꯀꯔꯤꯒꯤ ꯂꯥꯛꯄ, ꯑꯗꯒꯤ ꯑꯩꯈꯣꯏꯒꯤ ꯄꯨꯌꯥ ꯃꯩ ꯊꯥꯗꯣꯛꯈꯤꯕꯒꯤ ꯋꯥꯔꯤ, ꯑꯗꯨꯒꯨꯝꯕ ꯂꯥꯛꯄꯗꯒꯤ ꯑꯩꯈꯣꯏ ꯃꯌꯦꯛꯁꯤ ꯃꯥꯡꯉꯨꯕꯅꯤ꯫ ꯍꯧꯖꯤꯛ ꯑꯃꯨꯛ ꯑꯩꯈꯣꯏꯒꯤ ꯑꯈꯪ ꯑꯍꯩ ꯃꯌꯥꯝꯅ, ꯃꯥꯏꯆꯧ ꯃꯌꯥꯝꯅ ꯑꯃꯨꯛ ꯁꯥꯒꯠꯂꯛꯇꯅ, ꯑꯃꯨꯛ ꯑꯩꯈꯣꯏꯒꯤ ꯃꯌꯦꯛꯁꯤ ꯁꯥꯒꯠꯂꯛꯇꯅ ꯑꯃꯨꯛ ꯄꯨꯊꯣꯛꯇꯅ ꯑꯩꯈꯣꯏ ꯇꯝꯅꯕ ꯍꯧꯔꯛꯏꯁꯤꯅꯤꯀꯣ꯫ ꯑꯗꯨꯒꯤ ꯄꯣꯠꯁꯤꯡꯁꯦ ꯗꯤꯄ꯭ꯂꯣꯃꯥ ꯇꯝꯕꯁꯦ ꯑꯩꯈꯣꯏ ꯃꯌꯦꯛ ꯁꯦꯡꯅ ꯌꯥꯎꯗꯣꯏꯅꯤ꯫ ꯌꯥꯎꯔꯤꯕ ꯇꯝꯃꯤꯕꯁꯤꯡꯗꯨꯅ ꯑꯃꯨꯛ ꯃꯈꯥ ꯇꯥꯕ ꯖꯦꯅꯦꯔꯦꯁꯟ, ꯍꯥꯏꯗꯤ ꯃꯊꯪ ꯃꯊꯪ ꯇꯥꯛꯂꯛꯇꯣꯏꯅꯤꯀꯣ ꯑꯩꯈꯣꯏꯁꯦ꯫ ꯇꯥꯛꯂꯛꯄ ꯖꯦꯅꯦꯔꯦꯁꯟꯁꯤ ꯃꯌꯦꯛ ꯁꯦꯡꯅ ꯃꯌꯦꯛꯁꯦ ꯆꯠꯍꯧꯅꯕꯒꯤ ꯍꯣꯠꯅꯕ ꯃꯊꯧ ꯇꯥꯏ꯫ ꯑꯩꯈꯣꯏꯅ ꯕꯪꯂꯥ ꯃꯌꯦꯛꯇ ꯇꯝꯃꯛ